ꯇꯧꯔꯒ ꯑꯩꯈꯣꯏꯒꯤ ꯍꯧꯖꯤꯛ ꯑꯩꯈꯣꯏꯒꯤ ꯑꯥꯔꯃꯤꯒꯤꯁꯨꯅꯤ, ꯑꯗꯨꯒ ꯍꯧꯖꯤꯛꯁꯦ ꯃꯅꯤꯄꯨꯔ ꯁ꯭ꯇꯦꯠ ꯄꯨꯂꯤꯁꯇꯁꯨꯅꯤꯀꯣ, ꯉꯁꯤ ꯌꯥꯝꯅ ꯃꯣꯏꯅ ꯇꯧꯈꯤꯕꯗꯨꯁꯨ ꯃꯣꯏꯁꯨ ꯌꯥꯝꯅ thank you ꯍꯥꯏꯅꯤꯡꯉꯤ, ꯌꯥꯝ ꯂꯩꯔꯕꯅꯤ꯫ ꯍꯣꯏ, ꯑꯗꯨ ꯑꯩꯈꯣꯏ ꯍꯧꯖꯤꯛꯀꯤ ꯇꯤꯝ ꯋꯥꯔꯛꯅꯤ꯫ ꯇꯤꯝ ꯋꯥꯔꯛꯁꯦ ꯀꯔꯤꯒꯤꯅꯣ? ꯑꯩꯈꯣꯏ ꯂꯥꯟ ꯇꯧꯔꯤꯉꯩ ꯇꯤꯝ ꯋꯥꯔꯛ ꯅꯠꯇꯦ ꯍꯧꯖꯤꯛ ꯇꯧꯔꯤꯁꯤꯀꯣ꯫ ꯑꯗꯒꯤ ꯑꯩꯈꯣꯏ ꯇꯤꯝ ꯋꯥꯔꯛ ꯍꯧꯖꯤꯛ ꯇꯧꯔꯤꯁꯦ ꯑꯩꯈꯣꯏꯒꯤ ꯄꯤꯁ ꯂꯩꯅꯤꯡꯉꯥꯏꯀꯣ꯫ ꯁꯤꯒꯤ ꯄꯣꯠꯁꯦ ꯑꯩꯈꯣꯏꯁꯨ ꯂꯩꯕꯅꯤ, ꯅꯣꯏꯒꯤꯁꯨ ꯂꯩꯌꯣ, ꯑꯩꯈꯣꯏꯒꯤ ꯁ꯭ꯇꯦꯠ ꯐꯣꯔꯁꯁꯨ ꯂꯩꯔꯤꯕꯅꯤ, ꯑꯗꯨꯒ ꯑꯥꯔꯃꯤꯗꯨꯁꯨ ꯂꯩꯔꯤꯕꯅꯤ ꯍꯥꯏꯕ ꯄꯣꯠꯁꯦ ꯌꯥꯝ ꯑꯗꯨꯝ ꯍꯥꯏꯒꯦ ꯇꯧꯕꯅꯤꯀꯣ꯫ ꯑꯗꯨꯒ CRPFꯁꯨ ꯀꯣ, ꯑꯗꯨꯒꯤ ꯅꯣꯏꯁꯦ ꯒꯥꯔꯤ ꯑꯗꯨꯝ ꯑꯩꯈꯣꯏ ꯔꯤꯂꯤꯁ ꯇꯧꯔꯣ, ꯇꯧꯔꯦ, ꯆꯠꯂꯣ ꯍꯥꯏꯕꯁꯤꯀꯣ꯫ ꯑꯗꯨꯝ ꯆꯠꯂꯦ, ꯑꯩꯈꯣꯏꯒꯤ ꯅꯣꯏꯒꯤ ꯑꯦꯁꯀꯣꯔꯠꯁꯨ ꯑꯃꯨꯛꯀ ꯌꯥꯎꯔ ꯆꯠꯀꯗꯧꯕꯅꯤꯅꯀꯣ꯫ ꯑꯗꯨꯒꯤ ꯍꯟꯗꯣꯛ ꯍꯟꯖꯤꯟ ꯑꯩꯈꯣꯏ ꯍꯧꯖꯤꯛꯇꯤ ꯄ꯭ꯔꯣꯕ꯭ꯂꯦꯝ ꯂꯩꯒꯗꯧꯕꯗꯤ ꯑꯩꯈꯣꯏ ꯎꯗ꯭ꯔꯦ꯫ ꯑꯗꯨꯒꯤ ꯍꯧꯖꯤꯛ ꯐꯥꯎꯁꯦ ꯑꯁꯤ ꯂꯝꯕꯤ ꯁ꯭ꯇ꯭ꯔꯦꯠꯆ ꯑꯩꯈꯣꯏ ꯑꯗꯨꯝ ꯍꯧꯖꯤꯛ ꯗ꯭ꯔꯥꯏꯚꯤꯡ ꯁꯨꯝ ꯂꯥꯛꯄꯅꯤꯀꯣ꯫ ꯑꯗꯨ ꯑꯩꯈꯣꯏꯁꯦ ꯃꯤ 80, 70, 80 ꯍꯧꯖꯤꯛ ꯂꯥꯛꯄꯅꯦ꯫ ꯑꯗꯨ ꯑꯩꯈꯣꯏ ꯂꯥꯟ ꯇꯧꯒꯦꯅ ꯂꯥꯛꯄ ꯅꯠꯇꯦ꯫ ꯑꯗꯨ ꯅꯣꯏ ꯑꯋꯥꯕ ꯑꯩꯈꯣꯏꯅꯁꯨ ꯑꯗꯨꯝ ꯇꯥꯒꯦ, ꯌꯦꯡꯖꯒꯦ ꯍꯥꯏꯅ ꯑꯗꯨꯝ ꯂꯥꯛꯄꯅꯦ꯫ ꯑꯌꯥꯕ ꯑꯩꯈꯣꯏꯅ ꯍꯥꯏꯕꯒꯤ ꯑꯗꯨꯝ ꯂꯥꯛꯄꯅꯦ꯫ ꯑꯗꯨꯒ ꯑꯗꯨꯒꯤ ꯃꯃꯥꯡꯗꯁꯨ ꯍꯧꯖꯤꯛꯁꯦ ꯋꯥꯔꯤꯁꯦ ꯂꯣꯏꯔꯦ꯫ ꯑꯗꯨꯒ ꯃꯇꯨꯡ ꯃꯅꯥꯎꯗ ꯍꯧꯖꯤꯛꯇꯤ ꯊꯣꯛꯀꯗꯧꯕ ꯀꯣ, ꯍꯧꯖꯤꯛꯁꯦ ꯑꯩꯈꯣꯏꯒꯤ ꯀꯨꯀꯤ ꯏꯆꯤꯟ ꯏꯅꯥꯎꯁꯤꯡꯁꯨꯅꯤ, ꯃꯩꯇꯩ ꯏꯆꯤꯟ ꯏꯅꯥꯎꯁꯤꯡꯁꯨꯅꯤ, ꯍꯧꯖꯤꯛ ꯖꯤꯔꯤꯕꯥꯝꯗ ꯑꯩꯈꯣꯏ ꯋꯥꯔꯤ ꯁꯥꯒꯅꯤ꯫ ꯉꯁꯤꯒꯤ ꯈꯛꯇ ꯋꯥꯔꯤ ꯅꯠꯇꯦ ꯍꯧꯖꯤꯛ ꯑꯩꯈꯣꯏ ꯇꯧꯔꯤꯁꯤꯀꯣ꯫ ꯄꯔꯃꯥꯅꯦꯟ ꯑꯣꯏꯅ ꯑꯩꯈꯣꯏ ꯄꯤꯁ ꯑꯣꯏꯅ ꯂꯩꯁꯦ, ꯄꯤꯁꯐꯨꯜ ꯀꯣꯑꯦꯛꯖꯤꯁꯇꯦꯟꯁ ꯂꯩꯁꯦ꯫ ꯑꯗꯨꯒ ꯍꯧꯖꯤꯛꯁꯦ ꯒ꯭ꯔꯨꯞ ꯑꯅꯤꯁꯤꯗ ꯑꯗꯨꯝ ꯍꯧꯖꯤꯛ ꯀ꯭ꯂꯥꯁ ꯂꯩꯕ ꯇꯥꯔꯁꯨ ꯀꯣ, ꯑꯗꯨꯗꯤ ꯁ꯭ꯇꯦꯠ ꯅꯠꯇ꯭ꯔꯒ ꯏꯟꯗꯤꯌꯥ ꯒꯣꯔꯃꯦꯟꯅꯁꯨ ꯃꯣꯏꯒꯤ ꯔꯤꯖꯣꯜꯚ ꯇꯧꯅꯤꯡꯉꯤ ꯀꯟꯅ ꯑꯗꯨꯝ ꯇꯧꯔꯒ ꯂꯩꯔꯤꯕꯅꯤ꯫ ꯒꯣꯔꯃꯦꯟꯗꯒꯤ, DC ꯑꯣꯐꯤꯁꯇꯒꯤ, SD ꯑꯣꯐꯤꯁꯇꯒꯤ ꯀꯟꯅ ꯇꯧꯔ ꯂꯩꯔꯤꯕꯅꯤ꯫ ꯑꯗꯨꯗꯤ ꯆꯦꯞꯇꯔ ꯑꯃ ꯑꯣꯏꯅ ꯊꯝꯃꯁꯦ꯫ ꯑꯗꯣ ꯑꯩꯈꯣꯏꯒꯤ ꯃꯤꯆꯝ ꯑꯣꯏꯅ, ꯑꯩꯈꯣꯏ ꯂꯣꯀꯦꯜ ꯑꯣꯏꯅ ꯅꯠꯇ꯭ꯔꯒ ꯑꯩꯈꯣꯏꯁꯦ ꯄꯕ꯭ꯂꯤꯛ ꯑꯣꯏꯅ ꯂꯩꯕ ꯃꯤꯁꯤꯡꯁꯤꯗꯤꯀꯣ, ꯑꯩꯈꯣꯏꯒꯤꯗꯤ ꯄ꯭ꯔꯣꯕ꯭ꯂꯦꯝ ꯄꯤꯒꯅꯨ, ꯑꯩꯈꯣꯏ ꯋꯥꯔꯁꯨ ꯅꯪ ꯋꯥꯒꯅꯤ ꯍꯥꯏꯕꯗꯣ ꯑꯩꯈꯣꯏꯁꯨ ꯂꯥꯏꯗ ꯂꯣꯏꯅ ꯑꯗꯨꯝ ꯈꯪꯕ ꯈꯔ ꯂꯩꯕꯗꯣꯀꯣ, ꯅꯣꯏꯗ ꯑꯗꯨꯝ ꯇꯥꯛꯄꯤꯒꯦꯅ ꯑꯗꯨꯝ ꯂꯥꯛꯄꯅꯤꯀꯣ꯫ ꯑꯗꯨꯒ ꯑꯩꯈꯣꯏ RNSM, Rongmei Naga Students Organization ꯃꯅꯤꯄꯨꯔꯒꯤ ꯄ꯭ꯔꯁꯤꯗꯦꯟꯠꯅꯤ꯫ ꯑꯗꯨꯒ ꯑꯩꯈꯣꯏ GSꯁꯨ ꯂꯩꯌꯦꯀꯣ, ꯌꯨꯠꯀꯤ ꯑꯣꯏꯅꯀꯣ꯫ ꯑꯗꯨꯗꯤ ꯑꯗꯨꯝ ꯈꯔ ꯀꯣ꯫ ꯌꯥꯝ ꯅꯈꯣꯏ ꯋꯥꯔꯝꯃꯅꯤꯀꯣ, ꯌꯥꯝ ꯅꯨꯃꯤꯠꯁꯦ ꯌꯥꯝ ꯀꯨꯏ ꯂꯩꯔꯦ꯫ ꯗ꯭ꯔꯥꯏꯚꯔꯁ ꯃꯌꯥꯝꯕꯨ thank you ꯍꯥꯏꯅꯤꯡꯉꯤꯀꯣ, ꯅꯝꯕꯔ 1ꯗꯀꯣ꯫ ꯑꯁꯨꯛ ꯋꯥꯅ ꯂꯩꯕ ꯃꯇꯝꯁꯤꯗ ꯗ꯭ꯔꯥꯏꯚꯔꯁ ꯃꯌꯥꯝꯅ ꯃꯤ ꯃꯌꯥꯝ, ꯄ꯭ꯔꯖꯥ ꯃꯌꯥꯝꯒꯤꯗꯃꯛꯇ, ꯀꯨꯀꯤ, ꯃꯩꯇꯩ, ꯄꯥꯉꯜ, ꯅꯥꯒꯥ, so all the communities, you people have been doing fantastic work since the since day one of this crisis. ꯑꯗꯣ ꯅꯈꯣꯏ ꯋꯥꯔꯁꯨ ꯄꯕ꯭ꯂꯤꯛ ꯃꯌꯥꯝꯒꯤ, ꯄ꯭ꯔꯖꯥ ꯃꯌꯥꯝꯒꯤ ꯅꯈꯣꯏꯅ ꯁꯦꯕꯥ ꯇꯧꯕꯤꯕꯒꯤꯗꯃꯛꯇ ꯑꯩꯈꯣꯏ ꯔꯣꯡꯃꯩ CSOꯒꯤ ꯇꯔꯞꯇꯒꯤ thank you ꯍꯥꯏꯅꯤꯡꯕ ꯅꯝꯕꯔ 1ꯗ꯫ ꯍꯥꯏꯋꯦ 37ꯁꯦ ꯃꯩꯇꯩꯒꯤ, ꯀꯨꯀꯤꯒꯤ, ꯅꯥꯒꯥꯒꯤ ꯑꯗꯨꯃꯛ ꯅꯠꯇꯦ꯫ ꯍꯥꯏꯋꯦ 37ꯁꯦ, it belongs to all the communities living inside and outside the state ꯀꯣ꯫ ꯑꯗꯨꯒꯤ ꯀꯅꯥ ꯀꯅꯥꯅ ꯑꯣꯏꯔꯣ, ꯍꯥꯏꯋꯦꯁꯦ ꯗꯤꯁꯇꯔꯕ ꯇꯧꯕꯗꯤ ꯑꯩꯈꯣꯏ ꯔꯣꯡꯃꯩꯅ ꯁꯨꯡꯌꯥ ꯌꯥꯔꯔꯣꯏ ꯍꯥꯏꯕꯁꯤꯀꯣ, ꯑꯗꯨꯝ ꯈꯪꯕꯤꯌꯨ꯫ ꯍꯟꯗꯛ ꯇꯧꯈꯤꯕꯁꯦ ꯑꯩꯈꯣꯏꯒꯤ ꯏꯟꯇꯔꯚꯦꯟꯁꯟ ꯈꯔ ꯇꯞꯈ꯭ꯔꯦ, ꯑꯗꯨꯕꯨ ꯑꯩꯈꯣꯏꯅ ꯄ꯭ꯔꯦꯁꯔ ꯄꯤꯕ ꯌꯥꯕ ꯃꯈꯩ ꯑꯗꯨꯝ ꯑꯩꯈꯣꯏꯁꯨ ꯑꯗꯨꯝ ꯄꯤꯕꯤꯈ꯭ꯔꯦ꯫ ꯑꯗꯨ ꯉꯁꯤ ꯑꯩꯈꯣꯏ thank you to all the security forces, ꯖꯤꯔꯤꯕꯥꯝꯒꯤ SP, Tamenglong SP, ꯑꯗꯨꯒ 39 AR CO ꯃꯁꯥꯃꯛ ꯌꯥꯎꯔꯦ, ꯑꯗꯨꯒ CRPF ꯀꯥꯡꯕꯨ ꯃꯣꯏ CO commandant ꯃꯁꯥꯃꯛ ꯌꯥꯎꯔꯦ, ꯑꯇꯣꯞꯄ ꯀꯣ, ꯋꯦꯜ ꯋꯤꯁꯔꯁ ꯃꯌꯥꯝꯁꯨ ꯂꯣꯏꯅ ꯉꯁꯤ ꯃꯇꯦꯡ ꯇꯧꯔꯒ ꯋꯥꯔꯤ ꯇꯧꯕꯤꯔꯒ ꯉꯁꯤ ꯑꯌꯥꯕ ꯄꯨꯔꯛꯄꯤꯕ ꯍꯥꯏꯕꯁꯦ ꯃꯈꯣꯏꯕꯨꯁꯨ thank you ꯍꯥꯏꯕ ꯋꯥꯐꯝꯁꯦ ꯍꯥꯏꯅꯤꯡꯉꯦ꯫ ꯉꯁꯤꯗꯒꯤ ꯑꯁꯤꯗꯒꯤ ꯗꯤꯁꯄꯦꯆ ꯇꯧꯕ ꯃꯇꯝꯗ ꯀꯔꯤꯁꯨ ꯅꯈꯣꯏ ꯄꯨꯛꯅꯤꯡꯗꯀꯣ ꯑꯋꯥꯕ ꯀꯤꯕ ꯂꯩꯒꯅꯨ꯫ ꯑꯩꯈꯣꯏ ꯔꯣꯡꯃꯩ ꯂꯝ ꯈꯛꯇꯅꯤꯀꯣ ꯈꯪꯒꯗꯕꯁꯦ꯫ ꯀꯔꯤꯁꯨ ꯀꯅꯥꯁꯨ ꯗꯤꯁꯇꯔꯕ ꯇꯧꯕ ꯌꯥꯔꯣꯏ, ꯀꯅꯥꯅꯁꯨ ꯀꯔꯤꯅꯁꯨ ꯗꯤꯁꯇꯔꯕ ꯇꯧꯕ ꯌꯥꯔꯣꯏ꯫ ꯇꯧꯔꯕ ꯑꯩꯈꯣꯏꯁꯨ ꯇꯨꯃꯤꯟ ꯂꯩꯔꯣꯏꯕꯀꯣ꯫ ꯑꯩꯈꯣꯏꯅ ꯑꯃꯕꯨ ꯈꯠꯅꯒꯦ ꯍꯥꯏꯕ ꯅꯠꯇꯕ, ꯑꯗꯨꯕꯨ ꯃꯐꯝꯁꯦ ꯀꯗꯥꯏꯗꯅꯣ, ꯂꯩꯔꯤꯕ ꯂꯝꯁꯦ ꯀꯅꯥꯒꯤꯅꯣ, ꯃꯄꯨ ꯃꯁꯛꯇꯤ ꯈꯪꯐꯝ ꯊꯣꯛꯑꯦꯕꯀꯣ꯫ ꯑꯗꯨꯒꯤ ꯕꯟ ꯍꯥꯏꯕ, ꯏꯀꯣꯅꯣꯃꯤꯛ ꯕ꯭ꯂꯣꯀꯦꯠ ꯍꯥꯏꯕꯒꯨꯝꯕ, just because of this crisis ꯀꯣ, ꯍꯧꯖꯤꯛ ꯑꯩꯈꯣꯏ ꯃꯅꯤꯄꯨꯔꯗ ꯏꯔꯥꯡ ꯂꯩꯕꯒꯤꯗꯨꯅ ꯃꯔꯝ ꯑꯣꯏꯔꯒ ꯑꯩꯈꯣꯏ ꯍꯥꯏꯋꯦ 37ꯁꯦ ꯕꯟ ꯇꯧꯕꯗꯤ ꯑꯩꯈꯣꯏ ꯔꯣꯡꯃꯩꯅ ꯁꯨꯡꯌꯥ ꯌꯥꯔꯔꯣꯏ꯫ ꯑꯗꯨꯒꯤ ꯅꯈꯣꯏꯁꯨ ꯀꯔꯤꯝꯁꯨ ꯋꯥꯕꯤꯒꯅꯨ꯫ ꯅꯈꯣꯏꯅ ꯅꯈꯣꯏ ꯄꯨꯛꯅꯤꯡꯅ ꯈꯟꯒꯗꯧꯕꯁꯦ, "ꯑꯩꯈꯣꯏꯒꯤ ꯂꯝꯅꯤ, ꯍꯥꯏꯋꯦ 37ꯁꯦ ꯄꯨꯔꯥ ꯁꯦꯐ ꯑꯦꯟ ꯁꯦꯀ꯭ꯌꯣꯔꯅꯤ, ꯁꯦꯀ꯭ꯌꯨꯔꯤꯇꯤ ꯐꯣꯔꯁꯦꯁ ꯃꯌꯥꯝ 100% ꯂꯩꯔꯤ, ꯋꯥꯅꯤꯡꯉꯥꯏ ꯂꯩꯇꯦ, ꯆꯤꯟꯇꯥ ꯇꯧꯅꯤꯡꯉꯥꯏ ꯂꯩꯇꯦ꯫ ꯂꯩꯅꯤꯡꯅꯤꯡꯕ ꯃꯐꯝ ꯂꯩꯌꯣ, ꯆꯥꯛ ꯊꯣꯡꯉꯒ ꯇꯨꯝꯅꯤꯡꯅꯤꯡꯕ ꯃꯐꯝꯗ, ꯀꯞꯅꯤꯡꯅꯤꯡꯕ ꯃꯐꯝꯗ ꯅꯈꯣꯏ ꯅꯨꯡꯉꯥꯏꯅ ꯂꯩꯌꯨꯕꯀꯣ꯫ ꯌꯥꯕ꯭ꯔꯣ ꯑꯗꯣ? ꯇꯧꯁꯤꯕꯀꯣ꯫ ꯁꯤ ꯃꯅꯤꯄꯨꯔꯅꯤ, ꯑꯩꯈꯣꯏ ꯍꯥꯏꯋꯦ 37ꯁꯤ ꯃꯤ ꯃꯌꯥꯝꯒꯤꯅꯤ꯫ ꯑꯩꯅ, ꯅꯪꯅ, ꯑꯗꯨꯅ ꯍꯥꯏꯋꯦ 37ꯁꯦ ꯗꯤꯁꯇꯔꯕ ꯇꯧꯕ ꯌꯥꯔꯣꯏ ꯍꯥꯏꯕꯅꯤꯗ꯫ ꯍꯧꯖꯤꯛ ꯏꯔꯥꯡ ꯊꯣꯛꯏꯁꯦ ꯑꯩꯈꯣꯏ ꯀꯨꯀꯤꯒ ꯑꯩꯈꯣꯏ ꯃꯩꯇꯩ ꯈꯔ ꯀꯣ, ꯒꯣꯔꯃꯦꯟꯒ ꯑꯩꯈꯣꯏ ꯑꯗꯨꯝꯕ ꯏꯔꯥꯡ ꯂꯩꯔꯦ꯫ ꯑꯗꯨꯕꯨ ꯌꯥꯎꯗꯕ ꯃꯌꯥꯝ ꯑꯩꯈꯣꯏꯒꯨꯝꯕꯗꯤ ꯀꯣ, ꯋꯥꯍꯟꯕ ꯌꯥꯔꯣꯏꯕ ꯀꯣ꯫ There are still many people who are not in part of this conflict. ꯃꯗꯨ ꯃꯌꯥꯝꯕꯨ ꯗꯤꯁꯇꯔꯕ ꯇꯧꯕ ꯌꯥꯔꯣꯏꯕ꯫ ꯑꯗꯩ ꯇꯨꯃꯤꯟꯅ ꯂꯩꯕ ꯃꯌꯥꯝꯁꯦ ꯑꯩꯈꯣꯏꯕꯨ ꯗꯤꯁꯇꯔꯕ ꯇꯧꯔꯗꯤ ꯑꯩꯈꯣꯏꯁꯨ ꯀꯔꯤꯅꯣ ꯍꯥꯏ ꯄ꯭ꯔꯣꯚꯣꯛ ꯇꯧꯕ ꯄꯣꯠ ꯂꯥꯛꯀꯅꯦꯕꯀꯣ꯫ ꯑꯗꯨꯗꯤ ꯍꯦꯟꯅ ꯏꯔꯥꯡ ꯊꯣꯛꯀꯅꯦꯕ꯫ ꯑꯗꯨ ꯍꯥꯏꯋꯦ 37ꯁꯤꯗ ꯀꯅꯥꯒꯨꯝꯕꯅ ꯑꯃꯅ ꯑꯣꯏꯔꯣ, ꯑꯃꯅ ꯑꯣꯏꯔꯣ, ꯃꯁꯤ ꯀ꯭ꯔꯥꯏꯁꯤꯁꯅ ꯃꯔꯝ ꯑꯣꯏꯔꯒ ꯏꯀꯣꯅꯣꯃꯤꯛ ꯕ꯭ꯂꯣꯀꯦꯠ ꯕꯟ ꯇꯧꯕ ꯍꯥꯏꯕꯁꯤꯗꯤ ꯌꯥꯝ ꯁꯤꯡꯕꯒꯤ ꯊꯕꯛ ꯅꯠꯇꯦꯀꯣ꯫ ꯄꯪꯕ ꯍꯥꯏꯗꯤ ꯃꯤ ꯁꯥꯎꯅꯦꯕꯀꯣ, ꯁꯤꯡꯕꯒꯤ ꯊꯕꯛ ꯅꯠꯇꯦ꯫ ꯑꯗꯨꯒꯤ ꯃꯁꯤꯒꯨꯝꯕ ꯊꯕꯛꯁꯦ ꯇꯧꯔꯣꯏꯗꯕꯅꯤ ꯀꯣ, ꯆꯨꯝꯗ꯭ꯔꯥ? ꯑꯗꯨꯒꯤꯅꯦ ꯑꯩꯈꯣꯏꯅ ꯍꯥꯏꯅꯤꯡꯕꯁꯦ꯫ ꯑꯗꯨꯒꯤ ꯀꯩꯝꯁꯨ ꯀꯤꯒꯅꯨ, ꯀꯩꯝꯁꯨ ꯅꯣꯏ ꯋꯥꯒꯅꯨ꯫ ꯁꯦꯀ꯭ꯌꯨꯔꯤꯇꯤ ꯌꯥꯎꯔꯁꯨ ꯌꯥꯎꯗ꯭ꯔꯁꯨ ꯅꯣꯏ ꯑꯗꯨꯝ ꯍꯦꯛꯇ ꯆꯠꯂꯣ꯫ ꯑꯩꯈꯣꯏ ꯖꯤꯔꯤꯕꯥꯝ ꯄꯨꯂꯤꯁ ꯑꯩꯈꯣꯏ ꯑꯃꯨꯛ ꯍꯥꯏꯒꯦ, ꯃꯣꯏ ꯑꯦꯄꯤꯜ ꯇꯧꯒꯦ, ꯑꯩꯈꯣꯏꯁꯨ ꯍꯥꯏꯒꯦ꯫ ꯊꯦꯡꯉꯗꯤ ꯒꯥꯔꯤ ꯊꯥꯗꯕꯒꯨꯝꯕꯁꯦ, ꯍꯣꯏ, ꯃꯔꯛ ꯃꯔꯛꯇ ꯀꯇꯨ ꯀꯔꯟ ꯇꯧꯕ ꯈꯔ ꯂꯩꯔꯝꯒꯅꯤꯀꯣ꯫ ꯑꯗꯨꯒꯤꯗꯣ ꯍꯦꯜꯞꯂꯥꯏꯟ ꯅꯝꯕꯔꯁꯨ ꯑꯩꯈꯣꯏ ꯍꯥꯟꯅ ꯃꯁꯤ ꯏꯔꯥꯡ ꯊꯣꯛꯄ ꯃꯇꯝꯗ ꯑꯩꯈꯣꯏ ꯍꯦꯜꯞꯂꯥꯏꯟ ꯅꯝꯕꯔ ꯂꯣꯏ ꯄꯤꯕꯅꯦ, ꯋꯥꯠꯁꯑꯦꯞꯇ ꯁꯤꯌꯔ ꯇꯧꯕꯅꯦꯕ꯫ ꯁꯤꯗꯒꯤ ꯖꯤꯔꯤꯕꯥꯝꯗꯒꯤ ꯍꯦꯛ ꯂꯥꯜꯂꯒ ꯑꯦꯅꯤꯋꯦꯔ, ꯑꯦꯅꯤ ꯄ꯭ꯔꯣꯕ꯭ꯂꯦꯝ, ꯑꯩꯈꯣꯏ ꯔꯣꯡꯃꯩ CSOꯗ ꯍꯥꯏꯔꯛꯎ ꯍꯥꯏꯅ ꯑꯩꯈꯣꯏꯒꯤ ꯅꯝꯕꯔ ꯐꯥꯎ, ꯐꯣꯟ ꯅꯝꯕꯔ ꯏꯔꯒ ꯑꯩꯈꯣꯏ ꯌꯦꯟꯊꯣꯛꯄꯤꯕꯅꯦ꯫ ꯑꯩꯈꯣꯏ ꯇꯧꯔꯛꯄꯁꯨ ꯂꯩꯇꯦꯀꯣ꯫ ꯑꯗꯨꯅ ꯅꯈꯣꯏ ꯂꯩꯅꯤꯡꯅꯤꯡꯕ ꯃꯐꯝꯗ, ꯇꯨꯝꯅꯤꯡꯅꯤꯡꯕ ꯃꯐꯝꯗ ꯇꯨꯝꯃꯣ꯫ ꯃꯝꯃꯁꯨ ꯉꯥꯜꯂꯁꯨꯀꯣ, ꯗꯦ ꯑꯦꯟ ꯅꯥꯏꯠ ꯅꯣꯏ ꯆꯠꯅꯤꯡꯅꯤꯡꯕ ꯃꯇꯝꯗ ꯑꯗꯨꯝ ꯆꯠꯁꯤꯕ꯫ ꯑꯗꯨꯗꯤ ꯑꯩꯈꯣꯏ ꯃꯅꯤꯄꯨꯔꯁꯦ ꯐꯖꯕ ꯃꯅꯤꯄꯨꯔ ꯑꯣꯏꯍꯟꯁꯦ ꯍꯥꯏꯕ ꯋꯥꯅꯤꯗ꯫ ꯇꯥꯏꯃꯤꯡ ꯂꯩꯔꯒ ꯑꯍꯤꯡ ꯆꯠꯇꯕ, ꯗꯦ ꯇꯥꯏꯝꯗ ꯆꯠꯄ ꯍꯥꯏꯕꯁꯦ ꯑꯍꯤꯡꯗꯗꯤ ꯃꯅꯤꯄꯨꯔꯁꯦ ꯁꯦꯐ ꯑꯣꯏꯗ꯭ꯔꯦ ꯍꯥꯏꯕ ꯎꯠꯄꯅꯦꯕ, ꯆꯨꯝꯗ꯭ꯔꯣ? ꯑꯗꯨꯒꯤ ꯃꯅꯤꯄꯨꯔꯁꯦ ꯁꯦꯐ ꯑꯣꯏ꯫ ꯑꯍꯤꯡꯁꯨ ꯀꯣ, ꯗꯦ ꯇꯥꯏꯝ, ꯅꯥꯏꯠ ꯇꯥꯏꯝ, ꯕꯣꯊ, ꯃꯁꯤ ꯑꯅꯤꯁꯦ ꯑꯩꯈꯣꯏ ꯃꯅꯤꯄꯨꯔꯁꯦ ꯌꯥꯝ ꯅꯨꯡꯉꯥꯏꯅ ꯁꯦꯐ ꯑꯣꯏꯕ ꯃꯅꯤꯄꯨꯔꯅꯤ ꯍꯥꯏꯕꯁꯦ ꯃꯤ ꯃꯌꯥꯝꯗ ꯎꯠꯁꯦꯕ ꯀꯣ꯫ ꯑꯗꯨꯒ ꯑꯩꯈꯣꯏ ꯖꯤꯔꯤꯕꯥꯝ ꯄꯨꯂꯤꯁꯁꯨ ꯍꯥꯏꯒꯦ, ꯇꯃꯦꯡꯂꯣꯡ ꯄꯨꯂꯤꯁꯁꯨ ꯍꯥꯏꯒꯦ, ꯅꯣꯅꯦ ꯄꯨꯂꯤꯁꯁꯨ ꯍꯥꯏꯒꯦ, ꯐ꯭ꯔꯤꯂꯤ ꯑꯩꯈꯣꯏ ꯇꯧꯁꯦ ꯍꯥꯏꯕ ꯋꯥꯐꯝꯁꯦ ꯑꯩ ꯊꯝꯅꯤꯡꯉꯦ꯫ ꯁꯤꯗꯒꯤ ꯍꯧꯔꯒ ꯏꯝꯐꯥꯜ ꯌꯧꯕꯁꯦ ꯑꯩꯈꯣꯏ ꯔꯣꯡꯃꯩ ꯂꯣꯏꯅ ꯂꯩꯌꯦ꯫ ꯅꯈꯣꯏ ꯀꯔꯤꯁꯨ ꯀꯤꯒꯅꯨ꯫ ꯑꯩꯈꯣꯏ ꯑꯋꯥꯠꯄ ꯃꯌꯥꯝ, ꯅꯈꯣꯏꯒꯤ ꯑꯋꯥꯕ ꯃꯌꯥꯝ ꯑꯩꯈꯣꯏꯁꯨ ꯑꯗꯨꯝ ꯃꯇꯦꯡ ꯇꯧꯅꯤꯡꯉꯥꯏ꯫ We are always there for you people who have been serving the people ꯀꯣ꯫ ꯑꯁꯨꯛ ꯋꯥꯔꯕ ꯃꯇꯝ ꯅꯣꯏꯅ ꯁꯔꯚ ꯇꯧꯔꯤ ꯃꯌꯥꯝꯕꯨꯗꯤ ꯑꯩꯈꯣꯏ ꯅꯈꯣꯏꯒꯤꯗꯃꯛ ꯑꯩꯈꯣꯏ ꯂꯩꯇ꯭ꯔꯗꯤ ꯀꯅꯥꯒꯤꯗꯃꯛ ꯑꯩꯈꯣꯏ ꯂꯩꯒꯗꯧꯕ ꯀꯣ? ꯑꯗꯨꯒ ꯑꯩꯈꯣꯏ ꯍꯧꯖꯤꯛ ꯑꯩꯈꯣꯏ ꯖꯤꯔꯤꯕꯥꯝꯗ ꯑꯩꯈꯣꯏ ꯃꯩꯇꯩ ꯀꯥꯡꯕꯨꯁꯨꯅꯤ, ꯀꯨꯀꯤ ꯈꯔ ꯄꯥꯜꯂꯤꯕ ꯃꯈꯣꯏ ꯑꯩꯈꯣꯏ ꯋꯥꯔꯤ ꯇꯧꯒꯅꯤ꯫ ꯉꯁꯤ ꯈꯛꯇꯒꯤ ꯄꯣꯠ ꯅꯠꯇꯕ, ꯍꯌꯦꯡꯋꯥꯏꯁꯨ ꯁꯤꯒꯨꯝꯕ ꯄꯣꯠꯁꯦ ꯇꯧꯕ ꯌꯥꯔꯣꯏ ꯍꯥꯏꯕ ꯋꯥꯐꯝꯁꯦ ꯑꯩꯈꯣꯏ ꯔꯤꯖꯅꯤꯡ ꯇꯧꯔꯒ, we will help them to understand ꯀꯣ, ꯒ꯭ꯌꯥꯟ ꯇꯥꯍꯜꯂꯒ ꯃꯁꯤꯒꯨꯝꯕ ꯄ꯭ꯔꯣꯕ꯭ꯂꯦꯝꯁꯦ ꯑꯃꯨꯛꯀ ꯊꯣꯛꯑꯣꯏꯅꯤꯡꯉꯥꯏ ꯑꯩꯈꯣꯏ ꯍꯣꯠꯅꯒꯦꯕꯀꯣ꯫ ꯑꯗꯨ Tathai Rongmei Naga Council Manipur goi ruina. Gona pri rano bijang khona. Chalo, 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 chalo. ꯇꯃꯦꯡꯂꯣꯡ ꯒꯥꯔꯤ ꯐꯥꯖꯤꯟꯕꯁꯤꯗꯤ ꯅꯨꯡꯉꯥꯏꯇꯦꯗ꯫ ꯇꯃꯦꯡꯂꯣꯡ ꯆꯦꯟꯕ ꯌꯥꯏꯅ꯫ ꯒꯥꯔꯤ ꯊꯤꯡꯅꯕ ꯃꯩꯇꯩ ꯇꯤꯇꯥꯗ ꯊꯩ꯫ ꯖꯤꯔꯤꯕꯥꯝꯗ ꯒꯥꯔꯤ ꯄꯜꯂ ꯂꯩꯕꯁꯤꯡ ꯔꯣꯡꯃꯩ ꯅꯥꯒꯥ ꯀꯥꯎꯟꯁꯤꯜ ꯃꯅꯤꯄꯨꯔ ꯑꯩꯈꯣꯏꯅ ꯂꯥꯛꯑꯒ ꯑꯃꯨꯛꯀ ꯒꯥꯔꯤꯁꯦ ꯑꯃꯨꯛꯀ ꯆꯠꯍꯟꯕ ꯍꯧꯔꯦ꯫ ꯆꯠꯂꯣ, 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 ꯆꯠꯂꯣ꯫ ꯆꯠꯂꯣ, ꯆꯠꯂꯣ, ꯆꯠꯂꯣ꯫ ꯄꯣꯠ ꯆꯩ ꯃꯃꯜꯁꯨ ꯑꯃꯨꯛꯀ ꯇꯥꯊꯕꯤꯔꯣ, ꯍꯣꯡꯍꯟꯕꯤꯔꯣ ꯑꯃꯨꯛꯀ꯫ ꯄꯣꯠ ꯃꯃꯜꯗꯤ ꯇꯥꯎ ꯌꯥꯔꯣꯏ꯫ ꯋꯥꯅꯗꯤ ꯍꯣꯠꯅꯔꯒ꯫ ꯄꯣꯠ ꯃꯃꯜ ꯍꯣꯡꯗꯕ ꯌꯥꯗ꯭ꯔꯦꯍꯦ꯫ ꯑꯗꯨꯅꯦ ꯗꯨꯀꯥꯟ ꯁꯤꯒꯤꯗꯃꯛꯇ ꯑꯩꯈꯣꯏꯅ ꯂꯥꯛꯄꯅꯤꯍꯦ꯫ ꯄꯣꯠ ꯃꯃꯜ ꯍꯣꯡꯗꯕ ꯌꯥꯔꯣꯏ꯫ ꯋꯥꯅ ꯆꯠꯂꯣ, ꯆꯠꯂꯣ, ꯆꯠꯂꯣ꯫ ꯁꯪꯗ꯭ꯔꯣ ꯍꯣꯠꯅꯔꯒ꯫ ꯄꯣꯠ ꯃꯃꯜ ꯇꯥꯡꯈꯠꯄ ꯌꯥꯔꯣꯏ꯫ ꯄꯣꯠ ꯃꯃꯜ ꯇꯥꯡꯈꯠꯄ ꯌꯥꯔꯣꯏ ꯅꯪ ꯇꯥꯏ꯫ ꯄꯣꯠ ꯃꯃꯜ ꯇꯥꯡꯈꯠꯄ ꯌꯥꯔꯣꯏꯅ꯫ ꯂꯩꯕꯤꯔꯤꯕ ꯑꯩꯈꯣꯏ ꯃꯅꯤꯄꯨꯔꯒꯤ ꯏꯆꯤꯟ ꯏꯅꯥꯎ ꯃꯌꯥꯝ, ꯗꯨꯀꯥꯟꯗ ꯂꯩꯔꯤꯕ ꯀꯔꯕꯥꯔ ꯃꯌꯥꯝ ꯇꯧꯔꯤꯕ ꯃꯌꯥꯝꯁꯨ ꯄꯣꯠ ꯆꯩ ꯃꯃꯜꯁꯦ ꯇꯥꯡꯈꯠꯄ ꯌꯥꯔꯣꯏ꯫ ꯑꯗꯨꯅ ꯒꯥꯔꯤ ꯊꯣꯛꯇꯕ ꯈꯣꯠꯇꯕ ꯂꯩꯔꯁꯨ ꯑꯩꯈꯣꯏ ꯃꯌꯥꯝꯅ ꯍꯣꯠꯅꯒꯅꯤ꯫ ꯔꯣꯡꯃꯩ ꯅꯥꯒꯥ ꯀꯥꯎꯟꯁꯤꯜ ꯃꯅꯤꯄꯨꯔ, RNCM leaders ꯃꯌꯥꯝ, ꯌꯨꯠ ꯃꯌꯥꯝꯅ ꯂꯥꯛꯑꯒ ꯖꯤꯔꯤꯒꯤ ꯒꯥꯔꯤ ꯄꯜꯂꯤꯕ ꯃꯌꯥꯝ ꯑꯃꯨꯛꯀ ꯆꯠꯄ ꯍꯧꯔꯦ꯫ Rongmei CSO ꯃꯌꯥꯝ ꯖꯤꯔꯤꯕꯥꯝꯗ ꯆꯪꯂꯒ ꯀꯨꯀꯤꯅ ꯕꯟ ꯇꯧꯔꯤꯕ ꯃꯌꯥꯝꯗꯣ ꯍꯥꯡꯗꯣꯛꯅꯤꯡꯉꯥꯏ ꯆꯠꯂꯤ꯫ ꯃꯩꯇꯩ ꯀꯝꯃ꯭ꯌꯨꯅꯤꯇꯤ, ꯀꯨꯀꯤ ꯀꯝꯃ꯭ꯌꯨꯅꯤꯇꯤ ꯃꯌꯥꯝꯕꯨ ꯄꯨꯟꯅ ꯋꯥꯔꯤ ꯇꯧꯔꯒ ꯍꯥꯏꯋꯦꯁꯦ, ꯍꯥꯏꯋꯦ 37ꯁꯦ ꯀꯅꯥ ꯀꯅꯥꯅꯕꯨ ꯑꯣꯏꯔꯣ ꯕꯟ ꯇꯧꯕ ꯌꯥꯔꯣꯏ, ꯍꯥꯏꯋꯦ 37ꯁꯦ ꯗꯤꯁꯇꯔꯕ ꯇꯧꯕ ꯌꯥꯔꯣꯏ ꯍꯥꯏꯕꯒꯤ ꯋꯥꯐꯝꯁꯦ ꯊꯝꯖꯔꯒ ꯑꯁꯣꯝꯗ ꯐꯥꯏꯇꯣꯜ ꯑꯦꯔꯤꯌꯥ, ꯖꯤꯔꯤꯕꯥꯝ ꯑꯦꯔꯤꯌꯥꯗ ꯁ꯭ꯇꯦꯟꯗꯔꯗ ꯚꯦꯍꯤꯀꯜꯁ ꯃꯌꯥꯝꯗꯣ ꯂꯣꯏꯅ ꯉꯁꯤ ꯊꯥꯗꯣꯛꯅꯤꯡꯉꯥꯏ ꯑꯩꯈꯣꯏ ꯋꯥꯔꯤ ꯇꯧꯕ ꯆꯠꯂꯤ꯫ ꯃꯤ ꯃꯌꯥꯝꯅ ꯀꯔꯤ ꯀꯔꯤ ꯑꯣꯏꯔꯒꯁꯨ ꯃꯤ ꯃꯌꯥꯝ ꯂꯣꯏꯅ ꯁꯤꯗ ꯀꯣꯑꯣꯄꯔꯦꯠ ꯇꯧꯕꯤꯌꯨ ꯍꯥꯏꯕꯒꯤ ꯋꯥꯐꯝꯁꯦ ꯑꯩꯈꯣꯏ ꯍꯥꯏꯅꯤꯡꯉꯤ꯫ ꯑꯩꯈꯣꯏ ꯔꯣꯡꯃꯩꯒꯤ CSO ꯃꯌꯥꯝꯅꯤ꯫ ꯋꯥꯐꯝ ꯑꯃꯁꯨ ꯊꯝꯖꯅꯤꯡꯉꯤ꯫ ꯍꯥꯏꯕꯗꯤ ꯍꯧꯖꯤꯛ ꯉꯁꯤ ꯂꯩꯔꯤꯕ ꯁ꯭ꯇꯦꯟꯗꯔꯗ ꯇꯧꯔꯤꯕ ꯒꯥꯔꯤ ꯃꯌꯥꯝ ꯑꯁꯦ ꯌꯥꯔꯕꯗꯤ ꯉꯁꯤꯁꯦ ꯆꯠꯄꯤꯔꯣ ꯍꯥꯏꯕꯁꯦ ꯑꯩꯈꯣꯏꯒꯤ ꯗ꯭ꯔꯥꯏꯚꯔ ꯑꯦꯁꯣꯁꯤꯌꯦꯁꯟ ꯃꯌꯥꯝꯗ, ꯗ꯭ꯔꯥꯏꯚꯔ ꯃꯌꯥꯝꯗ ꯑꯄꯤꯜ ꯇꯧꯖꯕꯅꯤ꯫ ꯅꯣꯏꯅ ꯀꯩꯒꯨꯝꯕ ꯅꯣꯏꯗ ꯆꯤꯡꯅꯕ ꯂꯩꯔꯗꯤ ꯑꯩꯈꯣꯏꯅ ꯁꯦꯀ꯭ꯌꯨꯔꯤꯇꯤ ꯇꯧꯒꯅꯤ꯫ ꯃꯔꯝꯗꯤ ꯑꯁꯤꯗ ꯂꯩꯔꯤꯕ ꯅꯦꯁꯅꯦꯜ ꯍꯥꯏꯋꯦꯒꯤ ꯁ꯭ꯇ꯭ꯔꯦꯠꯁꯤꯗ ꯂꯩꯔꯤꯕ ꯈꯨꯟ ꯃꯌꯥꯝ ꯑꯁꯦ ꯑꯩꯈꯣꯏꯒꯤ ꯈꯨꯟꯅꯤ, ꯑꯩꯈꯣꯏ ꯔꯣꯡꯃꯩꯒꯤ ꯈꯨꯟꯅꯤ꯫ ꯑꯗꯨꯅ ꯃꯁꯤꯁꯤꯗ ꯄ꯭ꯔꯣꯕ꯭ꯂꯦꯝ ꯀꯔꯤꯝ ꯂꯩꯔꯣꯏ ꯍꯥꯏꯕꯁꯦ ꯑꯩꯈꯣꯏꯒꯤ ꯐ꯭ꯔꯟꯇꯦꯜ ꯑꯣꯔꯒꯅꯥꯏꯖꯦꯁꯟ ꯃꯌꯥꯝ ꯑꯃ, women organisation, youth organisation, student organisation ꯃꯌꯥꯝ ꯑꯃ ꯂꯩꯔꯤꯕꯅꯤ꯫ ꯑꯗꯨꯅ ꯑꯩꯈꯣꯏꯅ ꯃꯇꯦꯡ ꯇꯧꯒꯅꯤ꯫ ꯅꯣꯏꯒꯤ ꯀꯩꯒꯨꯝꯕ ꯂꯝꯕꯤ ꯂꯝꯈꯥꯡꯗ ꯑꯋꯥꯕ ꯂꯩꯔꯕꯁꯨ ꯑꯩꯈꯣꯏꯅ ꯃꯇꯦꯡ ꯇꯧꯒꯅꯤ ꯍꯥꯏꯕꯁꯦ ꯃꯌꯥꯝꯗ ꯑꯦꯁꯨꯔꯦꯟꯁ ꯇꯧꯖꯕꯅꯤ꯫ ꯑꯗꯨꯅ ꯃꯌꯥꯝꯒꯤ ꯁꯦꯕꯥꯅꯤ, ꯃꯌꯥꯝ ꯄꯨꯟꯅ ꯇꯧꯃꯤꯟꯅꯁꯤ꯫ ꯀꯤꯕ ꯂꯩꯕꯤꯒꯅꯨ꯫ ꯑꯩꯈꯣꯏꯅ ꯅꯣꯏꯕꯨ ꯁꯦꯀ꯭ꯌꯨꯔꯤꯇꯤ ꯄꯤꯖꯒꯅꯤ꯫ ꯅꯣꯏꯒꯤ ꯒꯥꯔꯤ ꯃꯔꯛ ꯃꯔꯛꯇꯁꯨ ꯆꯠꯂꯣ ꯍꯥꯏꯔꯁꯨ ꯑꯩꯈꯣꯏ ꯆꯠꯂꯒ ꯅꯣꯏꯕꯨ ꯊꯤꯟꯕꯤꯒꯅꯤ ꯍꯥꯏꯕꯁꯦ ꯑꯩꯈꯣꯏ ꯍꯥꯏꯖꯕꯅꯤ꯫